ꯃꯌꯥꯝꯕꯨ ꯇꯔꯥꯝꯅ ꯑꯣꯛꯆꯔꯤ꯫ ꯐꯣꯡꯂꯛꯄ ꯃꯔꯨꯑꯣꯏꯕ ꯄꯥꯎ ꯑꯃꯗꯪ ꯂꯧꯈꯠꯆꯔꯕꯗ, ꯃꯁꯥꯒꯤ ꯆꯍꯤ 70 ꯁꯨꯔꯕ ꯔꯦꯄꯤꯁ ꯑꯃ ꯆꯍꯤ 15 ꯐꯥꯗꯣꯛꯄꯤꯈ꯭ꯔꯦ꯫ ꯅꯍꯥ ꯑꯃꯕꯨ ꯀꯣꯔꯠꯅ ꯔꯦꯄꯤꯁꯅꯤ ꯍꯥꯏꯅ ꯂꯥꯎꯊꯣꯛꯈ꯭ꯔꯦ꯫ ꯃꯁꯥꯒꯤ ꯆꯍꯤ 70 ꯁꯨꯔꯕ ꯃꯤꯑꯣꯏ ꯑꯃ ꯅꯨꯄꯤ ꯃꯆꯥ ꯑꯃꯕꯨ ꯏꯖꯠ ꯃꯥꯡꯍꯟꯕꯒꯤ ꯃꯔꯥꯜꯗ ꯁ꯭ꯄꯦꯁꯤꯑꯦꯜ ꯖꯖ ꯄꯣꯛꯁꯣ ꯏꯝꯐꯥꯜ ꯏꯁ ꯃꯥꯏꯕꯝ ꯃꯅꯣꯖ ꯀꯨꯃꯥꯔꯅ ꯉꯔꯥꯡ ꯆꯍꯤ 15 ꯐꯥꯗꯣꯛꯄꯤꯈꯤꯕꯒ ꯂꯣꯏꯅꯅ ꯂꯨꯄꯥ 10,000 ꯑꯃꯁꯨ ꯐꯥꯏꯟ ꯑꯣꯏꯅ ꯊꯤꯅꯕ ꯈꯪꯍꯟꯈ꯭ꯔꯦ꯫ ꯑꯇꯣꯞꯄ ꯄꯥꯎ ꯑꯃꯅ, ꯆꯍꯤ 28 ꯂꯣꯝ ꯁꯨꯔꯕ ꯃꯤꯑꯣꯏ ꯑꯃꯕꯨꯅ ꯀꯣꯔꯠꯅ ꯔꯦꯄꯤꯁꯅꯤ ꯍꯥꯏꯅ ꯂꯥꯎꯊꯣꯛꯈ꯭ꯔꯦ꯫ ꯀꯣꯔꯠꯅ ꯆꯍꯤ 15 ꯀꯩꯁꯨꯝꯁꯪꯗ ꯂꯩꯅꯕ ꯐꯥꯗꯣꯛꯄꯤꯈ꯭ꯔꯕ ꯃꯁꯥꯒꯤ ꯆꯍꯤ 70 ꯁꯨꯔꯕ ꯃꯤꯑꯣꯏ ꯑꯗꯨꯗꯤ ꯀꯣꯟꯖꯦꯡꯕꯝ ꯅꯤꯄꯥꯃꯆꯥ ꯀꯧꯏ, ꯏꯝꯐꯥꯜ ꯋꯦꯁꯀꯤ ꯍꯩꯅꯧ ꯈꯣꯡꯅꯦꯝꯕꯤꯗ ꯂꯩꯕꯅꯤ꯫ 2015, 2015ꯗ ꯄꯤꯛꯂꯤꯕꯤ ꯅꯨꯄꯤ ꯃꯆꯥ ꯑꯃꯕꯨ ꯅꯝꯖꯥ ꯅꯝꯊꯦꯛꯅꯗꯨꯅ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯈꯤ ꯍꯥꯏꯕ ꯊꯧꯗꯣꯛꯀ ꯃꯔꯤ ꯂꯩꯅꯅ ꯆꯠꯊꯔꯛꯄ ꯀꯦꯁꯇ ꯊꯥ ꯑꯁꯤꯒꯤ 7ꯇ ꯀꯣꯔꯠ ꯑꯁꯤꯃꯛꯅ ꯃꯍꯥꯛꯄꯨ ꯅꯨꯄꯤ ꯃꯆꯥ ꯑꯗꯨꯕꯨ ꯅꯝꯖꯥ ꯅꯝꯊꯦꯛꯅꯈꯤꯗꯨꯅ ꯏꯀꯥꯏ ꯈꯨꯝꯅꯕ ꯃꯥꯡꯍꯟꯈꯤꯕꯒꯤ ꯃꯔꯥꯜ ꯂꯩꯔꯦ ꯍꯥꯏꯅ ꯂꯥꯎꯊꯣꯛꯈ꯭ꯔꯕ ꯃꯇꯨꯡ, ꯉꯔꯥꯡ ꯁꯦꯟꯇꯦꯟꯁ ꯍꯤꯌꯥꯔꯤꯡ ꯆꯠꯊꯗꯨꯅ ꯃꯍꯥꯛꯄꯨ ꯆꯍꯤ 15 ꯖꯦꯜꯗ ꯂꯩꯅꯕ ꯐꯥꯗꯣꯛꯄꯤꯈꯤꯕꯅꯤ꯫ ꯐꯥꯏꯟ ꯑꯣꯏꯅ ꯂꯨꯄꯥ 10,000 ꯚꯤꯛꯇꯤꯝꯗ ꯄꯤꯅꯕ ꯊꯥ 3ꯒꯤ ꯃꯅꯨꯡꯗ ꯁꯦꯟꯐꯝ ꯑꯁꯦ ꯀꯣꯔꯠꯇ ꯗꯤꯄꯣꯖꯤꯠ ꯇꯧꯅꯕ ꯈꯪꯍꯟꯕꯒ ꯂꯣꯏꯅꯅ, ꯀꯔꯤꯒꯨꯝꯕ ꯉꯝꯗꯕ ꯇꯥꯔꯕꯗꯤ ꯊꯥ 3 ꯑꯃ ꯁꯥꯡꯊꯅ ꯀꯩꯁꯨꯝꯁꯪꯗ ꯂꯩꯅꯕꯁꯨ ꯈꯪꯍꯟꯈꯤ꯫ ꯃꯍꯥꯛꯀꯤ ꯆꯍꯤ 15ꯒꯤ ꯐꯥꯗꯣꯛ ꯃꯇꯝ ꯑꯁꯤꯗꯒꯤ ꯃꯍꯥꯛꯅ ꯍꯥꯟꯅ ꯀꯩꯁꯨꯝꯁꯪꯗ ꯂꯩꯔꯛꯄ ꯃꯇꯝ ꯀꯛꯊꯒꯅꯤ꯫ ꯃꯅꯤꯄꯨꯔ ꯚꯤꯛꯇꯤꯝ ꯀꯝꯄꯦꯟꯁꯦꯁꯟ ꯁ꯭ꯀꯤꯝ 2019ꯒꯤ ꯃꯈꯥꯗ ꯂꯨꯄꯥ ꯂꯥꯈ 5ꯒꯤ ꯁꯦꯟꯐꯝ ꯚꯤꯛꯇꯤꯝꯗ ꯄꯤꯅꯕꯁꯨ ꯃꯔꯤ ꯂꯩꯅꯕꯁꯤꯡꯅ ꯀꯣꯔꯠꯅ ꯗꯤꯔꯦꯛꯁꯟ ꯄꯤꯈꯤ꯫ ꯉꯔꯥꯡ ꯁꯦꯟꯇꯦꯟꯁ ꯍꯤꯌꯥꯔꯤꯡꯒꯤ ꯄ꯭ꯔꯣꯁꯤꯗꯤꯡꯗ ꯒꯚꯔꯟꯃꯦꯟꯠꯀꯤ ꯃꯥꯏꯀꯩꯗ ꯁ꯭ꯄꯦꯁꯤꯑꯦꯜ PPM ꯕꯤꯁꯝꯕꯔ ꯑꯗꯨꯒ ꯗꯤꯐꯦꯟꯁꯀꯤ ꯃꯥꯏꯀꯩꯗꯒꯤ ꯑꯦꯗꯚꯣꯀꯦꯠ ꯆꯦꯝꯄꯤꯌꯟ ꯍꯨꯡꯌꯣꯅ ꯂꯦꯞꯈꯤ꯫ ꯑꯃꯔꯣꯝꯗ, ꯃꯁꯥꯒꯤ ꯆꯍꯤ 28 ꯂꯣꯝ ꯁꯨꯔꯕ ꯅꯍꯥ ꯑꯃ ꯁ꯭ꯄꯦꯁꯤꯑꯦꯜ ꯖꯖ ꯄꯣꯛꯁꯣ ꯏꯝꯐꯥꯜ ꯋꯦꯁꯅ ꯅꯨꯄꯤꯕꯨ ꯅꯝꯗꯨꯅ ꯏꯀꯥꯏ ꯈꯨꯝꯅꯕ ꯃꯥꯡꯍꯟꯕꯒꯤ ꯃꯔꯥꯜ ꯂꯩꯔꯦ ꯍꯥꯏꯅ ꯉꯔꯥꯡ ꯂꯥꯎꯊꯣꯛꯈ꯭ꯔꯦ꯫ ꯁꯦꯟꯇꯦꯟꯁ ꯍꯤꯌꯥꯔꯤꯡ ꯊꯥ ꯑꯁꯤꯒꯤ 17ꯇ ꯄꯥꯡꯊꯣꯛꯅꯕ ꯀꯣꯔꯠꯅ ꯃꯇꯝ ꯂꯦꯞꯈ꯭ꯔꯦ꯫ ꯔꯦꯞꯀꯤ ꯃꯔꯥꯜ ꯂꯩꯔꯦ ꯍꯥꯏꯅ ꯀꯣꯔꯠꯅ ꯂꯥꯎꯊꯣꯛꯈ꯭ꯔꯕ ꯃꯤꯑꯣꯏ ꯑꯗꯨꯗꯤ ꯃꯣꯏꯔꯥꯡ ꯀꯣꯟꯖꯦꯡꯕꯝ ꯂꯩꯀꯥꯏꯗꯒꯤ ꯍꯦꯃꯥꯝ ꯔꯥꯖꯦꯁ, ꯆꯍꯤ 28, ꯑꯄꯣꯛꯄ ꯍꯦꯃꯥꯝ ꯀꯥꯃꯦꯁꯣꯔ ꯀꯧꯏ꯫ 2016ꯒꯤ ꯑꯦꯄ꯭ꯔꯤꯜ ꯊꯥꯗ ꯆꯍꯤ ꯅꯧꯔꯤꯕꯤ ꯅꯨꯄꯤꯃꯆꯥ ꯑꯃꯒꯤ ꯏꯀꯥꯏ ꯈꯨꯝꯅꯕ ꯃꯥꯡꯍꯟꯈꯤ ꯍꯥꯏꯅ ꯁꯤꯡꯖꯃꯩ ꯄꯨꯂꯤꯁꯇ ꯀꯝꯄ꯭ꯂꯦꯟ ꯑꯃ ꯂꯥꯛꯄꯗꯒꯤ ꯊꯤꯒꯠꯂꯕ ꯃꯇꯨꯡ ꯍꯦꯃꯥꯝ ꯔꯥꯖꯦꯁꯀꯤ ꯃꯊꯛꯇ ꯀꯣꯔꯠꯅ ꯄꯨꯂꯤꯁ ꯆꯥꯔꯖ ꯁꯤꯠ ꯊꯥꯡꯒꯠꯇꯨꯅ ꯃꯍꯥꯛꯀꯤ ꯃꯊꯛꯇ ꯀꯦꯁ ꯆꯠꯊꯔꯛꯈꯤꯕꯅꯤ꯫ ꯀꯦꯁ ꯃꯅꯨꯡꯗ ꯄꯨꯟꯅ ꯄ꯭ꯔꯣꯁꯤꯀ꯭ꯌꯨꯁꯟ ꯋꯤꯠꯅꯦꯁ 14ꯒꯤ ꯁ꯭ꯇꯦꯠꯃꯦꯟ ꯂꯧꯈꯤ꯫